ꯃꯗꯨꯗ ꯅꯪꯁꯨ ꯌꯥꯈ꯭ꯔꯦꯁꯤ ꯅꯠꯇ꯭ꯔꯥ? ꯑꯩꯅ ꯍꯟꯅꯁꯨ ꯍꯥꯏꯖꯈ꯭ꯔꯦ. ꯑꯩꯗꯤ ꯏꯃꯥꯅ ꯀꯞꯄ ꯌꯦꯡꯕ ꯉꯝꯗꯤꯌꯦ. ꯑꯗꯨꯗꯤ ꯅꯪꯅ ꯑꯩꯕꯨ ꯅꯨꯡꯁꯤ ꯍꯥꯏꯕꯗꯨ ꯃꯤꯅꯝꯕꯅꯤ. ꯅꯪꯕꯨ ꯎꯅꯤꯡꯕꯅ ꯆꯤꯡꯂꯣꯟ ꯂꯥꯟꯅ ꯂꯥꯛꯂꯤꯕ ꯑꯩꯕꯨ 이라이 라이나 한크로아이브들이 난 이거는 난 탁도해. 난 로모 난 길로모보다 이행키니 남이 떼옥들이 보디 만들기 뭐 펑크딩다 이야렉들은 레이그니 이할로이 나만랑 봐. 난 하나도 도비가 너 나만랑 봐. 난 땀나 이네 와봐 우라가 난 놓게라. 나만랑 봐. 난 이 머리세 망란니 카나라세 난 한그로 나만랑 봐. 그리기 망나노 인간이 타무시는 혹시 바이버시부 이라이 라이나 액도 웬베 앞으로 ꯅꯨꯡꯁꯤꯕꯒꯤꯗꯃꯛ ꯃꯥꯡꯇꯨꯡꯗ ꯊꯦꯡꯅꯒꯗꯕ ꯈꯨꯗꯤꯡꯃꯛ ꯑꯩ ꯂꯣꯏꯅ ꯃꯥꯌꯣꯛꯅꯒꯅꯤ. ꯑꯩꯅ ꯅꯪꯕꯨ ꯏꯝꯐꯥꯜꯗ ꯁꯣꯏꯗꯅ ꯄꯨꯒꯅꯤ. ꯆꯠꯁꯤꯂꯥꯎ ꯊꯥꯕꯂꯦ. ꯅꯪ ꯑꯗꯨꯃꯥꯏꯅ ꯇꯧꯕꯤꯒꯅꯨ ꯇꯥꯃꯥꯂꯪꯕ. ꯆꯠꯁꯤꯂꯥꯎ ꯊꯥꯕꯂꯦ. ꯄ꯭ꯂꯤꯖ ꯅꯪ ꯑꯩꯒ ꯂꯣꯏꯅꯅ ꯆꯠꯈ꯭ꯔꯁꯤ ꯊꯥꯕꯂꯦ. ꯂꯥꯎ ꯊꯥꯕꯂꯦ. ꯊꯥꯗꯣꯛꯑꯣ. ꯆꯠꯁꯤꯂꯥꯎ. 나만랑봐. 바보 나 짜증게 마이 박드레 마이 잡베 더욱더욱더 라이 잘로 야드레 바보 라이 내래 나 짜증게 마이 잡베 따스게 아 라이 바보 나 짜잘래 이샤누빠부 라이 그럼 로래 하이브르네. 이따 로이크래. ngasi natraga hayengumadi soiden yo. 오오오오. 랑ꯐꯩ ꯆꯠꯄ ꯍꯥꯏꯕꯁꯤ ꯌꯥꯝ ꯂꯨꯕꯅꯤ. ꯍꯣꯏ ꯍꯣꯏ. ꯃꯤꯅꯗꯤ ꯂꯥꯏ ꯇꯤꯟꯒꯤ ꯋꯥꯁꯦ ꯊꯥꯖꯗꯕꯁꯨ ꯌꯥꯎꯏ. ꯃꯁꯤ ꯂꯩꯗꯤ ꯂꯩꯕꯖꯥꯠꯅꯤ. ꯂꯩ ꯑꯗꯨꯒꯅꯦ ꯄꯣꯠꯁꯦꯝ ꯇꯧꯕ ꯍꯥꯏꯕꯁꯤꯁꯨ ꯂꯩꯀꯣ. ꯅꯍꯥꯟꯗꯤ ꯑꯩꯒꯤ ꯈ꯭ꯋꯥꯡꯁꯤ ꯂꯦꯡꯕ ꯍꯦꯛꯇ ꯌꯥꯗ꯭ꯔꯦꯗꯅ. ꯅꯨꯡꯉꯥꯏꯈꯤꯗꯦꯗꯀꯣ ꯃꯃꯥ ꯅꯪꯁꯦ. ꯅꯨꯡꯉꯥꯏꯇꯦ ꯑꯩꯁꯨꯅꯦ ꯈ꯭ꯋꯥꯡ ꯅꯥꯕꯗꯣ ꯑꯣꯟꯊꯣꯛꯅ ꯅꯨꯡꯉꯥꯏꯈꯤꯗ꯭ꯔꯦ. ꯕꯦꯃꯜ ꯀꯩꯅꯣ ꯇꯧꯔꯤꯁꯤꯕꯣ? 까이디다. 아이디 아이쿠기 nga이 이베마나 북실 짬바시. ꯍꯣꯏ ꯍꯣꯏ. 마시 못 뺀잡을 레이티. ꯑꯆꯨꯝꯕꯅꯤ ꯏꯆꯦꯝꯃ. ꯏꯆꯥ ꯅꯤꯉꯣꯟꯒꯤ ꯃꯔꯥꯏꯕꯛꯇꯤ ꯂꯩꯃꯤꯟꯅꯔꯨꯒꯗꯣꯔꯤꯕ ꯃꯅꯦꯝꯒꯤ ꯃꯤꯅꯨꯡꯁꯤꯒꯤ ꯃꯈꯥ ꯌꯥꯝ ꯄꯣꯜꯂꯤ. ꯑꯩꯒꯤ ꯏꯃꯧꯗꯤꯅꯦ ꯃꯈꯨꯠꯇ ꯍꯥꯝꯃꯒ ꯄꯤꯖꯗꯧꯔꯤꯕꯅꯤ. ꯍꯩꯃꯥ ꯕꯦꯃꯣ ꯂꯥꯛꯑꯣ ꯁꯤꯗ 이마가 ꯐꯝꯁꯦ. ꯂꯥꯛꯑꯣ ꯁꯤꯗ. ꯌꯦꯡꯉꯣꯏ ꯅꯪꯒꯤ ꯍꯩ ꯃꯍꯤꯁꯤꯗꯤꯅꯦ ꯊꯛꯇ꯭ꯔꯁꯨ ꯌꯥꯏꯌꯦ. ꯉꯁꯤ ꯅꯣꯡꯃꯥꯏꯖꯤꯡ ꯑꯣꯏꯕꯗꯨꯗ ꯏꯃꯧꯁꯦ ꯎꯅꯤꯡꯃꯟꯈ꯭ꯔꯗꯅ ꯂꯥꯛꯏꯕ. ꯌꯥꯏꯌꯦ ꯏꯃꯥ. ꯈꯣꯟꯖꯦꯜꯅ ꯃꯔꯣꯜ ꯑꯃ ꯅꯨꯡꯁꯤꯔꯤꯕ. 이자누빠도 ꯂꯥꯏ ꯈꯣꯏꯔꯝꯃꯦ ꯍꯥꯏꯌꯦ. ꯉꯁꯤ ꯅꯣꯡ ꯅꯤꯅꯤꯁꯤꯗꯅꯦ ꯁꯣꯏꯗꯅ ꯂꯥꯛꯑꯅꯤ. ꯀꯥꯏꯗꯦꯗ ꯏꯃꯥ. ꯊꯕꯛ ꯇꯧꯕꯗ ꯇꯍꯥꯕꯁꯦ ꯐꯠꯇꯕꯁꯨ ꯂꯩ ꯍꯥꯏꯗ. 이자디네 오자다 오자니. ꯋꯥꯉꯥꯡ ꯋꯥꯇꯥꯅ ꯅꯨꯡꯁꯤꯔꯤꯕ ꯏꯪꯅ ꯇꯞꯄꯤꯕ. ꯌꯦꯡꯕꯒꯤ ꯄꯦꯟꯕꯕꯨ ꯅꯥꯏꯗ꯭ꯔꯦ ꯍꯥꯏꯃꯤ. ꯑꯗꯨꯕ꯭ꯔꯣ ꯅꯪꯁꯦ ꯑꯩꯒꯤ ꯏꯃꯧ ꯁꯣꯏꯗꯅ ꯑꯣꯏꯒꯦꯀꯣ. 이마ꯁꯤꯗꯤ 이제마기 콧다 지나자라보니까. 이따오 ꯃꯧ ꯊꯤꯕꯒꯤ ꯃꯇꯥꯡꯁꯤꯗꯤ ꯃꯄꯥ ꯑꯣꯏꯕ ꯑꯩꯈꯣꯏꯁꯤ ꯑꯣꯗꯤꯌꯟꯁꯀꯤ ꯊꯥꯛꯇꯒꯤ ꯏꯍꯦꯟ ꯍꯦꯟꯗ꯭ꯔꯤꯌꯦ.
ꯀꯩꯗꯧꯔꯤꯅꯣ ꯁꯤꯗ ꯅꯣꯏ ꯁꯤ ꯀꯩꯗꯧꯔꯝꯃꯤꯅꯣ ꯅꯪꯗꯤ ꯀꯩꯗꯧꯔꯤꯅꯣ ꯉꯥꯏꯈꯣ ꯁꯤꯕꯨ ꯑꯩꯈꯣꯏ ꯂꯩꯀꯥꯏꯒꯤ ꯌꯥꯛꯄꯗꯨ ꯅꯠꯇ꯭ꯔꯅꯦ ꯍꯦ ꯌꯥꯛꯄ ꯃꯃꯥ ꯏꯕꯨꯡ ꯅꯪꯗꯤ ꯁꯤꯗ ꯀꯩꯗꯧꯔꯝꯃꯤꯕ ꯄꯥꯈꯪꯅꯤꯅ ꯑꯩꯁꯨ ꯁꯨꯝ ꯀꯣꯏꯊꯣꯛꯆꯔꯛꯑꯃꯤꯅꯤꯗ ꯑꯉꯥꯎꯕ ꯅꯪꯕꯨ ꯍꯟꯗꯛ ꯃꯔꯛꯁꯤ ꯃꯤꯒ ꯐꯨꯅꯗ꯭ꯔꯕꯣ ꯃꯥꯃꯥ ꯃꯤ ꯐꯨꯅꯕꯁꯦ ꯑꯩꯁꯨ ꯅꯥꯏ ꯃꯤꯗꯨꯁꯨ ꯅꯥꯏ ꯃꯗꯨ ꯈꯪꯉꯛꯄꯗꯒꯤ ꯑꯩ ꯐꯨꯅꯕꯒ ꯂꯣꯏ ꯇꯣꯛꯑꯦꯗ ꯃꯥꯃ ꯑꯗꯣ ꯃꯥꯃꯒ ꯏꯅꯦꯒ ꯑꯣꯖꯥ ꯅꯨꯡꯁꯤ ꯍꯣꯏꯗ ꯂꯩꯔꯝꯃꯤꯁꯤꯕꯨ ꯃꯥꯃꯒ ꯏꯅꯦꯒ ꯑꯦꯛꯖꯥꯝ ꯊꯥꯗꯣꯏꯔꯣ ꯍꯩꯃ ꯑꯉꯥꯎꯕ ꯑꯣꯖꯥ ꯅꯨꯡꯁꯤꯊꯣꯏꯗꯣ ꯑꯩꯒꯤ ꯏꯆꯥꯅꯨꯄꯥ ꯃꯥꯂꯪꯕꯒꯤ ꯃꯧ ꯑꯣꯏꯔꯒꯦꯅ ꯌꯦꯡꯉꯨꯔꯤꯅꯤꯅꯦꯍꯦ ꯍꯥꯏ ꯌꯥꯅꯔꯦ ꯌꯥꯅꯔꯦ ꯏꯃꯧꯗꯣ ꯃꯁꯛ ꯌꯦꯡꯅꯤꯡꯃꯟꯈ꯭ꯔꯗꯅ ꯌꯦꯡꯉꯨꯔꯤꯕ ꯅꯪ ꯅꯪ ꯂꯩꯍꯧꯀꯣ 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 ꯃꯥꯂꯪꯕ ꯅꯪꯅ ꯃꯐꯝ ꯈꯨꯗꯤꯡ ꯊꯕꯛ ꯊꯧꯔꯝ ꯈꯨꯗꯤꯡ ꯅꯪꯅ ꯌꯦꯠꯂꯕꯀꯣ ꯁꯦ ꯅꯣꯏ ꯁꯤꯗ ꯉꯥꯛꯇ ꯐꯝꯃꯨ ꯏꯃꯥꯒ ꯄꯥꯕꯨꯡꯒꯗꯣ ꯂꯥꯛꯑꯕ꯭ꯔꯥ ꯌꯦꯡꯉꯨꯒꯦ ꯅꯣꯏ ꯁꯤꯗ ꯉꯥꯛꯇ ꯐꯝꯃꯨꯀꯣ ꯑꯩ ꯄꯥꯕꯨꯡ ꯍꯣꯏ ꯂꯥꯛꯑꯕ꯭ꯔꯥ ꯌꯦꯡꯉꯨꯒꯦ ꯐꯣꯟꯁꯨ ꯆꯠꯇ꯭ꯔꯦꯕ ꯆꯦ ꯆꯥꯡ ꯁꯨꯗꯕꯅꯤꯅ ꯍꯟꯈ꯭ꯔꯣ ꯍꯥꯏꯔꯗꯤ ꯀꯝꯗꯧꯅꯤ ꯀꯩꯁꯨ ꯍꯥꯏꯔꯣꯏꯗ ꯑꯦꯌꯔꯄꯣꯔꯠꯀꯤ ꯁꯦꯀ꯭ꯌꯨꯔꯤꯇꯤ ꯑꯣꯐꯤꯁꯔꯗꯣ ꯑꯩꯈꯣꯏ ꯄꯥꯕꯨꯡꯒꯤ ꯃꯃꯥꯟꯅꯕꯅꯤ ꯌꯥꯝ ꯂꯨꯅ ꯇꯤꯟꯅꯕꯅꯤ ꯌꯨꯝꯗꯁꯨ ꯏꯃꯥꯗꯣ ꯌꯥꯝ ꯀꯞꯄꯝꯃꯅꯤꯌꯦ ꯀꯩꯁꯨ ꯇꯧꯔꯣꯏꯁꯦ ꯇꯣꯁꯦ ꯃꯥꯂꯪꯕꯗꯤ ꯃꯅꯨꯡꯗ ꯂꯩꯍꯧꯔꯤ ꯀꯩꯗꯧꯍꯧꯔꯤꯕ ꯃꯥꯗꯤ ꯀꯩꯗꯧꯔꯒꯦ ꯃꯤ ꯄꯥꯕꯨꯡ ꯄꯥꯕꯨꯡ ꯃꯥꯂꯪꯕꯗꯣ ꯃꯟꯗꯂꯦ ꯅꯨꯄꯤ ꯑꯃ ꯆꯦꯜꯂꯛꯑꯦ ꯍ ꯍꯩꯃ ꯅꯠꯇꯦ ꯕꯔꯃꯤꯁ ꯅꯨꯄꯤ ꯔꯥꯏꯃꯤ ꯍꯥꯏꯔꯤꯁꯤꯕꯣ ꯅꯠꯇꯦ ꯃꯟꯗꯂꯦꯒꯤ ꯃꯩꯇꯩ ꯅꯨꯄꯤ ꯆꯦ ꯆꯥꯡ ꯁꯨꯗꯕꯗꯒꯤ ꯁꯦꯀ꯭ꯌꯨꯔꯤꯇꯤꯅ ꯐꯥꯗꯅ ꯂꯩꯍꯧꯔꯦ ꯊꯣꯛꯄ ꯌꯥꯗ꯭ꯔꯦ ꯄꯥꯕꯨꯡ ꯐꯥꯁꯅꯨ ꯍꯜꯂꯟꯈ꯭ꯔꯣ ꯃꯥꯅ ꯑꯩꯈꯣꯏꯒꯤ ꯊꯧꯔꯥꯡ ꯑꯁꯤꯗ ꯌꯥꯝ ꯆꯥꯎꯅ ꯀꯥꯏꯍꯟꯒꯅꯤ ꯈꯪꯕ꯭ꯔꯥ ꯆꯣꯞꯄ ꯏꯀꯥꯏꯕ ꯅꯪꯕꯗꯣ ꯑꯩ ꯄꯥꯝꯗꯦ ꯃꯣꯏ ꯄꯥꯕꯨꯡ ꯃꯇꯤꯛ ꯆꯥꯔꯕꯤ ꯃꯤꯒꯤ ꯃꯆꯥꯅꯨꯄꯤꯗꯨꯒꯤ ꯃꯃꯥꯡꯗ ꯏꯃꯥꯟꯅꯕꯗꯨꯒꯤ ꯃꯃꯥꯡꯗ ꯑꯩ ꯏꯀꯥꯏꯕ ꯉꯝꯃꯣꯏ ꯈꯪꯕ꯭ꯔꯥ ꯍꯜꯂꯟꯈ꯭ꯔꯣ ꯑꯃꯨꯛꯇ ꯇꯞꯊꯕꯤꯈꯣ ꯃꯣꯏ ꯄꯥꯕꯨꯡ ꯏꯔꯦꯟꯖꯅ ꯋꯥꯔꯤ ꯋꯥꯇꯥꯏ ꯁꯥꯟꯅꯔꯒ ꯊꯤꯟꯗꯣꯛꯈꯤꯕꯁꯨ ꯌꯥꯏꯗꯅ ꯑꯉꯥꯡꯁꯤꯡꯗꯣ ꯍꯥꯟꯅ ꯑꯃꯨꯛꯇ ꯎꯅꯅꯕ ꯁꯤꯟꯁꯦ ꯃꯣꯏ ꯄꯥꯕꯨꯡ ꯑꯩ ꯎꯅꯕ ꯄꯥꯝꯗꯦ ꯅꯪ ꯆꯪꯒꯦ ꯆꯪꯁꯣ ꯉꯥꯏꯈꯣꯅꯦ ꯃꯣꯏ ꯄꯥꯕꯨꯡꯒꯤ ꯁꯦꯀ꯭ꯌꯨꯔꯤꯇꯤ ꯑꯣꯐꯤꯁꯥꯔ ꯈꯪꯅꯕ ꯑꯃ ꯂꯩꯌꯦꯗꯥꯏꯅꯦ ꯑꯗꯨꯗ ꯄꯥꯎ ꯑꯝꯇ ꯐꯥꯎꯅꯕꯤꯌꯨ ꯀꯩꯗꯧꯔꯒꯦ ꯑꯁ ꯀꯔꯤ ꯍꯥꯏꯗꯣꯏꯅꯣꯅꯦ ꯍꯦ ꯅꯣꯏꯕꯨ ꯂꯥꯏ ꯈꯨꯔꯨꯝꯕ ꯆꯠꯄꯅꯦ ꯍꯥꯏꯗꯥꯏꯅꯦ
hello hello oh mane ai gi sani oh yani ai mi sang hanjar ke oi mama sang halake phani hey noi sang so chalo chalo ai mane Nangbo Mandalegi Maite Mane ima aibu kari tawgadabano ima aidi kanasu leizade aidi karisu khangdiye ima Ima isa se Thengna halida koi bema Ima bu kari haigadabano khangdre ima aise mandle da pokpini lamlan bini aina khallabra ima na chabu igi horak pham sida tilan bi ko ima ima Kaino Nadi kai Kaino tawrisibo Nadi Habale Mas mai ding ni Malaba habla ci san ci habla ya ro ibani mo ko ni se ba Ule Sanda in pean malabu Choda hola Bapilo nan dale Yam chan ba on So thin nga dole Song zan nai dang Bebe to pi man Matia thaibu Kibade kiam nau goman na ba ne goman nia ba ne So thin Unlay Min Unlay Unlay Sotin daw tapi mana ini api kabai napiu lo maya thaibu No Kibade wa makhata nagum si aina haribas na roy bani nang bul hong na begina tra ikhoina som da silib se lai khurmani hajina dana a mandle da sal na khoina na khai singdok ta dana mi gi macha du da ikhoina hanjan kai ru bana tro ha Matu ta sing kai na ai bane Aidi na khoi loi nang mani ne huji ti lo re ma ju han khre ha nang su lu hong ani thodok ga do lang phai gi thodok ni ningsing uranu kana su ningsing anu kok kro aina harisini kok kro Matu ya roi pa mo kari ya roi to ba ha kari ya roi do no Mama macha khutang yamna pidon hing jabane Thojal haiba sari banang namaga napai ga de hat pang ngodro ha ngodra ba Kaino mai babu pangang dangang biri dubo oh ni namap changang na ro ha noi lu silo noi phana ba silo ayo holanu ko ayo holanu siare thana Imagi malang ba Ima nangonda wa haige Macha singi maphamda Mama mapa oiba singna Thamoi shengna haijaba mikup ama lei Mado Yum panba haiba matang sidane Mase Matom to pokjaba macha singdana hena maru oi Nangi phire khangdabana Ikhoina pamjaba imawa ma hainarure Nama napa khoi gi mai ngak pa hai base macha oi bana khoi gi mathau na tabarane
ꯃꯁꯤ ꯏꯃꯥꯅ ꯍꯥꯏꯔꯤꯕ ꯋꯥꯐꯝ ꯑꯁꯦ ꯑꯔꯣꯏꯕꯅꯤ ꯅꯪ ꯑꯃꯨꯛꯇ ꯃꯨꯟꯅ ꯈꯜꯂꯨꯀꯣ ꯏꯃꯥꯒꯤ ꯏꯕꯨꯡꯉꯣ ꯅꯊꯧꯅꯥ ꯂꯩꯔꯕꯗꯤ ꯀꯔꯤꯒꯤ ꯍꯜꯂꯛꯂꯤ ꯍꯥ ꯆꯠꯅꯦꯅ ꯆꯠꯈ꯭ꯔꯕꯗꯤ ꯑꯗꯨꯝ ꯆꯠꯈꯤꯕ ꯌꯥꯗ꯭ꯔꯣ ꯀꯔꯤꯒꯤ ꯍꯜꯂꯛꯏꯅꯣ ꯀꯔꯤꯒꯤ ꯍꯜꯂꯛꯏꯅꯣ ꯀꯔꯤꯒꯤ ꯀꯞꯄꯤ ꯀꯔꯤꯒꯤ ꯀꯞꯄꯤ ꯀꯔꯤꯒꯤ ꯀꯞꯄꯤ ꯀꯔꯤꯒꯤ ꯀꯞꯄꯤ ꯀꯔꯤꯒꯤ ꯀꯞꯄꯤ ꯉꯝꯅꯦꯅ ꯆꯠꯈ꯭ꯔꯕꯗꯤ ꯆꯠꯈ꯭ꯔꯣ ꯀꯔꯤꯒꯤ ꯍꯜꯂꯛꯏ ꯌꯥꯝ ꯋꯥꯔꯦ ꯏꯃꯥ ꯑꯩ ꯍꯤꯡꯅꯤꯡꯗ꯭ꯔꯦ ꯅꯆꯥꯕꯨ ꯀꯩꯅꯣ ꯀꯣꯂꯦꯖ ꯀ꯭ꯂꯥꯁ ꯂꯩꯇ꯭ꯔꯕꯣ ꯌꯥꯝ ꯅꯥꯟꯅ ꯂꯩꯔꯝꯃꯤꯁꯤꯕꯣ ꯍꯣꯏ ꯉꯁꯤꯁꯦ ꯀ꯭ꯂꯥꯁ ꯑꯣꯐ ꯑꯣꯏꯕ ꯑꯩꯈꯣꯏ ꯑꯣꯖꯥ ꯃꯌꯥꯝ ꯑꯃ ꯃꯟꯗꯂꯦꯗ ꯇꯨꯔ ꯄ꯭ꯔꯣꯒ꯭ꯔꯥꯝ ꯑꯃ ꯆꯠꯇꯧꯔꯤꯌꯦ ꯑꯗꯨꯒꯤ ꯃꯤꯇꯤꯡ ꯑꯃ ꯂꯩꯕ ꯏꯃꯥꯟꯅꯕꯤ ꯑꯃꯁꯨ ꯉꯥꯏꯔꯝꯕꯅꯦ ꯑꯗꯨꯗꯤ ꯁꯨꯝ ꯉꯥꯏꯅ ꯉꯥꯏꯅ ꯆꯥ ꯒꯤꯂꯥꯁ ꯑꯃꯃꯝꯇꯪ ꯊꯛꯄ ꯌꯥꯏꯗꯅ ꯌꯥꯏꯀꯣ ꯌꯥꯏꯌꯦ ꯁꯦ ꯁꯤꯗ ꯐꯝꯃꯣ ꯇꯥꯃꯣꯁꯤꯗꯤ ꯆꯥꯅꯤ ꯈꯛꯇꯒ ꯆꯥꯅꯕ ꯈꯤꯇꯒ ꯄꯤꯕꯤꯌꯨ ꯑꯆꯥ ꯄꯤꯌꯣ ꯑꯣꯟꯁꯤꯜꯂꯛꯑꯣ ꯅꯨꯡꯁꯤ ꯅꯨꯡꯁꯤ ꯑꯣꯖꯥꯒꯤ ꯐꯤꯖꯣꯜ ꯁꯦꯠꯂꯁꯨ ꯑꯗꯨꯝ ꯐꯖꯩ ꯁꯦꯠꯇ꯭ꯔꯁꯨ ꯑꯗꯨꯝ ꯐꯖꯩ ꯇꯥꯃꯣꯒꯤꯗꯣ ꯅꯣꯛꯅꯕꯤꯕꯗꯤ ꯅꯠꯇꯦꯀꯣ ꯐꯖꯩ ꯍꯥꯏꯕꯅ ꯊꯤ ꯍꯥꯏꯕ ꯑꯣꯏꯅ ꯂꯧꯅꯔꯗꯤ ꯊꯤ ꯍꯥꯏꯕꯅ ꯐꯖꯕꯔꯣꯝꯗ ꯑꯣꯟꯈꯠꯂꯛꯑꯗꯤ ꯑꯁ ꯌꯥꯔꯔꯣꯏꯗ ꯁꯦ ꯆꯥꯎ ꯇꯥꯃꯣ ꯀꯩꯒꯤꯅꯣ ꯑꯆꯥꯄꯣꯠꯇ ꯁꯨꯝ ꯌꯦꯡ ꯂꯩꯗꯨꯕꯣ ꯌꯥꯝ ꯅꯨꯡꯁꯤꯕ ꯋꯥꯔꯤꯅꯤꯗ ꯇꯥꯃꯣꯒꯤ ꯌꯥꯝ ꯅꯨꯡꯁꯤꯕ ꯋꯥꯔꯤꯗꯣ ꯑꯩꯈꯣꯏꯗꯁꯨ ꯅꯣꯡꯃꯇ ꯇꯥꯍꯜꯂꯨꯗꯅ ꯍꯣꯏ ꯅꯣꯡꯃ ꯅꯠꯇ꯭ꯔꯒ ꯅꯣꯡꯃꯗꯤ ꯅꯨꯡꯁꯤꯕ ꯋꯥꯔꯤꯁꯦ ꯂꯣꯏꯅ ꯇꯥꯍꯟꯒꯅꯤꯗ ꯑꯗꯨꯗꯤ ꯇꯥꯃꯣꯒꯤꯁꯤꯗꯤ ꯀꯩꯅꯣꯒꯤ ꯑꯣꯏꯅ ꯂꯥꯛꯈꯤꯅꯤ ꯀꯩꯅꯣꯒꯤ ꯑꯣꯏꯅ ꯂꯥꯛꯈꯤꯅꯤ ꯍꯥꯏꯔꯒ ꯁꯨꯡꯂꯥꯛ ꯂꯥꯛꯈꯤꯗꯕꯗꯣ ꯑꯗꯨ ꯑꯣꯏꯅ ꯇꯥꯅꯤꯀꯣ ꯕꯦꯃꯥ ꯂꯥꯛꯑꯣ ꯂꯥꯛꯑꯣ ꯏꯇꯥꯎ ꯂꯦꯡꯁꯤꯜꯂꯣ ꯂꯦꯡꯁꯤꯜꯂꯣ ꯏꯕꯨꯡꯉꯣ ꯅꯣꯏ ꯄꯥꯎꯍꯣꯏ ꯏꯃꯥꯍꯣꯏ ꯂꯥꯛꯏꯌꯦ 이베마시수 야오레이바 야래 하고들었어 야래 이따 이붕어는 나리시부 ꯀꯔꯤ 이따 마나 한덕 랑파이 짤루버드다 tumba chaba changnai-daba aingasa khenabadagi thokibajani lai unarubani habadudi sima mathau mangam phajana pangthokpigrabo au pangthokre hai tare ado ibema nangdi college alaroidro sima moi pabunga aigana ibungo su masangamdi habaduda ma su yawna hangba chalasina laiba ngai khoda
lepaga wari sabasi nungai thida nong phadu lakpani itaw cha glass am nong thakisi kaino yaye itaw son changbiu ai mama lao he hai bema nang di sidang hatang leramu ima hoi za semamge noi da mo ga ne sakang mai khang naramu wari watai saramu ko ima za semuge ai nungsi thoine imaga pabunga budi akhoi da toina lakpa somna manle da koi biroba hakchang ngam da bagi pausu loina tajare hakchang solhan ba phate da Excuse me. Atang pambiramo. Hello, sir. Sorry, sir. Anh ngasi sa meeting lay ba kau thore. No, sir. Ay hujum maglak sagi. Hoy, thamjare sir. Phanadi kuire ko ibe mana le horisa. Wari di soidana saramani da. Aun poshi tik ngakta tawgen khanjariba. Yumgi kasingsibu isau sau direse. Pochao haplakpabu yaroi durida. Mapanadi angang singi anauba ka masa sira haina hairi. Sa dabu yaroi ne mama. Se hojiki matamdadi luhongmagi awun potse phamungbu lilagi stage mu pang chaline. Itaw. Ai khoi wadi ka choba sabiu. Hoi. Ai sha mathandani. Cha un poshi khara chaujara ken khali. Haima. Bima, la, sida phamala. Hekta phamu. Yengoi. Ima, ngasi sa akhoi principal na meeting ama ko bane ba. Ai kaurure ado chattaba yadre. Chalasira ima. Chasi. Hai, Bima. Noibu wari amta sanaraktrabu. Saye ima. Masu wadi kya ngangande. Kona samarak unabasu yaida. Ngasidi ai meeting ama leiraba. Chatlage ko ima. Hoini. Ima, pabo. Hau. Chalasira. Chasi. Adadi itaw. Akhoi oja nungsibu lauba lakpi gadro. Au tamo, akhoi pabung lakataba.
ꯑꯩꯅ ꯗ꯭ꯔꯣꯞ ꯇꯧꯖꯔꯝꯒꯦ ꯍꯥꯏꯕꯕꯨ ꯆꯤꯡꯅꯕꯤꯔꯝꯒꯅꯤꯅꯦ ꯑꯗꯨꯒꯤꯁꯨ ꯃꯊꯛꯇ ꯑꯩꯒꯤꯗꯤ ꯃꯣꯇꯣꯔ ꯁꯥꯏꯀꯜ ꯑꯣꯏꯕꯁꯤꯗ ꯑꯣꯖꯥ ꯅꯨꯡꯁꯤꯗꯗꯤ ꯅꯨꯡꯉꯥꯏꯔꯣꯏꯗ ꯑꯗꯨꯒꯤꯗꯤ ꯀꯥꯏꯗꯤꯌꯦ ꯇꯥꯃꯣꯁꯦ ꯍꯟꯗꯛꯇꯤ ꯑꯩꯈꯣꯏ ꯀꯣꯂꯦꯖꯀꯤ ꯊꯕꯛ ꯈꯔ ꯄꯥꯏꯕꯤꯕ ꯃꯥꯜꯂꯦ ꯑꯆꯧꯕ ꯅꯠꯇꯦ ꯃꯆꯥꯅꯤ 1.5 crore ꯈꯛꯇꯅꯤꯗ ꯑꯣ ꯀ꯭ꯔꯣꯔ ꯀꯥꯏꯁꯤꯗꯤ ꯑꯩꯈꯣꯏꯗꯤ ꯃꯤꯠꯁꯤꯅꯕꯨ ꯑꯃꯨꯛꯇ ꯐꯥꯎꯖꯗ꯭ꯔꯤꯅꯦ ꯍꯣꯏ ꯁꯦꯜ ꯆꯕꯨꯜ ꯎꯕ ꯍꯥꯏꯕꯁꯤꯗꯤ ꯀꯣꯟꯇ꯭ꯔꯦꯛꯇꯔ ꯑꯩꯈꯣꯏꯒꯤ ꯌꯨꯝꯒ ꯕꯦꯡꯀ ꯅꯠꯇꯅꯗꯤ ꯑꯇꯩꯗꯗꯤ ꯄꯥꯛ ꯍꯦꯛ ꯎꯔꯣꯏꯗ ꯑꯗꯣ ꯑꯣꯖꯥ ꯅꯨꯡꯁꯤ ꯑꯩꯁꯦ ꯍꯥꯟꯅ ꯌꯥꯛꯄ ꯍꯥꯏꯗꯅ ꯀꯧꯔꯝꯃꯁꯨ ꯍꯧꯖꯤꯛꯇꯤ ꯏꯪꯕ ꯍꯥꯏꯗꯅ ꯑꯣꯟꯖꯔꯦꯀꯣ ꯃꯤꯡ ꯑꯣꯟꯅꯗꯅꯕꯅ ꯁꯨꯝ ꯍꯥꯏꯖꯕꯅꯤꯗ ꯑꯗꯨꯗꯤ ꯍꯌꯦꯡꯒꯩꯗꯤ ꯇꯥꯃꯣ ꯏꯪꯕ ꯍꯥꯏꯅ ꯀꯧꯖ ꯇꯥꯔꯦꯗꯅ ꯌꯥꯏꯀꯣ ꯇꯥꯃꯣ ꯑꯁ ꯑꯩꯈꯣꯏ ꯑꯣꯖꯥ ꯅꯨꯡꯁꯤꯅ ꯇꯥꯃꯣ ꯏꯪꯕ ꯒꯥꯏꯅ ꯀꯧꯔꯛꯄ